ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯣꯏꯔꯨꯝꯖꯔꯤ꯫ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯃꯥꯡꯗ ꯇꯥꯍꯟꯖꯈ꯭ꯔꯕ ꯃꯅꯤꯄꯨꯔꯤ ꯍꯔꯔ ꯁ꯭ꯇꯣꯔꯤ ꯑꯔꯣꯏꯕ ꯂꯥꯟꯖꯪ ꯍꯥꯏꯔꯤꯕ ꯋꯥꯔꯤ ꯑꯗꯨꯒꯤ ꯑꯅꯤꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯃꯃꯥꯡꯒꯤ ꯇꯥꯡꯀꯛꯇ ꯃꯌꯥꯝꯅ ꯇꯥꯕꯤꯈ꯭ꯔꯦ꯫ ꯃꯈꯥ ꯄꯥꯠꯀꯤ ꯃꯅꯥꯛꯇ ꯇꯥꯕ ꯈꯨꯟꯖꯥꯁꯤꯡꯗ ꯂꯥꯏꯃꯨ ꯑꯃꯅ ꯑꯀꯤ ꯑꯈꯪ ꯄꯤꯕ ꯑꯃꯗꯤ ꯅꯤꯡꯊꯧ ꯁꯦꯝꯕ ꯐꯩꯕꯥꯛ ꯆꯥꯎꯅ ꯃꯥꯒꯤ ꯑꯣꯖꯥ ꯑꯃꯥꯏꯕ ꯆꯤꯡꯊꯥꯡ ꯈꯣꯞꯄꯒ ꯃꯈꯣꯏ ꯑꯅꯤꯅ ꯅꯤꯡꯊꯧꯒꯤ ꯃꯥꯌꯣꯛꯇ ꯂꯥꯟ ꯍꯧꯅꯅꯕ ꯋꯥ ꯈꯟꯅꯈꯤꯕ ꯑꯃꯗꯤ ꯅꯨꯃꯤꯗꯥꯡꯗ ꯃꯅꯤꯇꯣꯟ ꯀꯧꯕ ꯅꯨꯄꯥ ꯑꯃ ꯂꯥꯏ ꯑꯣꯛꯅꯗꯨꯅ ꯁꯤꯈꯤꯕ ꯃꯗꯨ ꯑꯍꯤꯡꯒꯤ ꯃꯇꯝꯗ ꯑꯀꯤꯕ ꯁꯞꯇ꯭ꯔ ꯑꯃ ꯇꯧꯔꯛꯄ ꯍꯥꯏꯕꯗꯤ ꯑꯁꯤꯕ ꯃꯅꯤꯇꯣꯟꯗꯨ ꯀꯨꯞꯂꯤꯕ ꯐꯤ ꯑꯗꯨ ꯃꯁꯥ ꯃꯇꯣꯝꯇ ꯍꯥꯏꯗꯣꯛꯈꯤꯕ ꯃꯗꯨꯗ ꯃꯥꯕꯨ ꯁꯪꯂꯤꯕ ꯃꯤꯑꯣꯏꯁꯤꯡ ꯑꯗꯨꯅ ꯌꯦꯡꯊꯣꯛꯅꯔꯛꯄꯒꯤ ꯃꯇꯥꯡ ꯑꯗꯨ ꯃꯌꯥꯝꯅ ꯇꯥꯕꯤꯈ꯭ꯔꯦ꯫ ꯃꯁꯤꯒꯤ ꯃꯈꯥ ꯇꯥꯔꯛꯄ ꯁꯔꯨꯛꯇꯨ ꯃꯌꯥꯝ ꯄꯨꯟꯅ ꯇꯥꯃꯤꯟꯅꯔꯁꯤ꯫ ꯁꯤꯔꯕ ꯃꯅꯤꯇꯣꯟꯒꯤ ꯍꯛꯆꯥꯡ ꯑꯗꯨꯕꯨ ꯀꯨꯞꯂꯤꯕ ꯐꯤ ꯑꯉꯧꯕ ꯑꯗꯨꯅ ꯍꯥꯏꯗꯣꯛꯂꯒ ꯂꯩꯔꯝꯕ ꯑꯗꯨ ꯎꯕꯗ ꯃꯅꯤꯇꯣꯟꯒꯤ ꯑꯁꯤꯕ ꯃꯁꯥ ꯑꯗꯨꯕꯨ ꯁꯪꯂꯤꯕ ꯅꯨꯄꯥ ꯃꯆꯥꯁꯤꯡ ꯑꯗꯣ ꯑꯃꯒ ꯑꯃꯒ ꯀꯣꯟꯁꯤꯟꯅꯩ꯫ ꯑꯗꯨꯒ ꯑꯃꯥꯏꯕ ꯈꯥꯁꯣꯏꯗ "ꯏꯄꯨ, ꯀꯔꯤꯅꯣ ꯑꯁꯤꯕꯣ? ꯑꯁꯤꯕꯁꯤ ꯍꯧꯒꯠꯂꯛꯀꯗꯧꯔꯤꯕ ꯀꯩꯅꯣꯝꯃ ꯇꯧꯔꯤ ꯏꯄꯨ." "ꯍꯥꯏ, ꯉꯥꯏꯈꯣ. ꯀꯌꯥ ꯂꯥꯡꯒꯅꯨ, ꯑꯩ ꯑꯃꯨꯛꯇ ꯌꯦꯡꯒꯦ꯫ ꯅꯨꯡꯁꯤꯠꯅ ꯍꯨꯝꯕꯗ ꯍꯥꯏꯗꯣꯛꯄꯁꯨ ꯑꯣꯏꯔꯝꯕ ꯃꯌꯥꯏꯗ ꯑꯩ ꯑꯃꯨꯛꯇ ꯌꯦꯡꯒꯦꯀꯣ." ꯑꯁꯤ ꯍꯥꯏꯗꯨꯅ ꯑꯃꯥꯏꯕ ꯈꯥꯁꯣꯏ ꯑꯁꯤꯕ ꯃꯅꯤꯇꯣꯟꯒꯤ ꯃꯅꯥꯛꯇ ꯇꯞꯅ ꯆꯪꯁꯤꯜꯂꯤ꯫ ꯃꯇꯝ ꯑꯗꯨꯗ ꯃꯅꯤꯇꯣꯟꯗꯨ ꯀꯨ ꯃꯅꯨꯡ ꯑꯗꯨꯗ ꯃꯃꯥꯏ ꯑꯗꯣ ꯎꯞꯁꯤꯜꯂꯒ ꯂꯩꯔꯝꯃꯤ꯫ ꯃꯗꯨ ꯎꯕꯗ ꯑꯃꯥꯏꯕ ꯈꯥꯁꯣꯏ ꯉꯛꯄꯅ ꯂꯣꯏꯔꯦ꯫ ꯃꯁꯤꯗꯒꯤ ꯃꯍꯥꯛꯅ "ꯃꯁꯤꯗꯤ ꯃꯑꯣꯡ ꯑꯃꯅꯤ" ꯃꯥꯅ ꯉꯝꯂꯔꯣꯏ ꯈꯜꯂꯗꯨꯅ ꯑꯃꯥꯏꯕ ꯅꯣꯡꯗꯦꯟ ꯈꯣꯝꯕꯕꯨ ꯀꯧꯔꯨꯅꯕ ꯍꯥꯏꯔꯛꯂꯦ꯫ ꯃꯁꯤꯗꯒꯤ ꯃꯈꯣꯏ ꯅꯨꯄꯥ ꯈꯔ ꯆꯠꯂꯒ ꯀꯧꯔꯨꯒꯦ ꯍꯥꯏꯗꯨꯅ ꯆꯠꯈ꯭ꯔꯦ꯫ ꯃꯄꯥꯟꯗ ꯌꯥ ꯂꯥꯡꯅꯕ ꯑꯗꯨꯗ ꯏꯃꯨꯡꯗ ꯇꯨꯝꯅꯔꯤꯕ ꯃꯤꯁꯤꯡ ꯃꯊꯪ ꯍꯧꯒꯠꯅꯔꯛꯂꯦ꯫ ꯑꯗꯨꯒ "ꯀꯔꯤ ꯇꯧꯔꯕꯒꯦ?" ꯍꯥꯏꯅ ꯍꯪꯂꯛꯏ꯫ ꯃꯗꯨꯗ ꯑꯃꯥꯏꯕ ꯈꯥꯁꯣꯏꯅ ꯑꯁꯤꯕ ꯑꯁꯤꯗ ꯀꯅꯥꯒꯨꯝꯕ ꯑꯃꯒꯤ ꯐꯠꯇ꯭ꯔꯕ ꯊꯋꯥꯏ ꯃꯔꯦꯜ ꯆꯪꯂꯦ, ꯑꯗꯨꯅ ꯑꯩ ꯂꯩꯇꯥꯏꯅꯕ ꯉꯝꯂꯔꯣꯏ, ꯑꯣꯖꯥ ꯅꯣꯡꯗ꯭ꯔꯦꯟ ꯈꯣꯝꯕꯗ ꯌꯦꯡꯍꯜꯂꯁꯤ ꯍꯥꯏꯗꯨꯅ ꯃꯌꯥꯝꯗ ꯍꯥꯏꯔꯤ꯫ ꯋꯥꯐꯝ ꯑꯗꯨ ꯇꯥꯕꯗ ꯃꯌꯥꯝꯗꯤ ꯀꯤꯕꯅ ꯃꯅꯤꯇꯣꯟꯒꯤ ꯑꯁꯤꯕ ꯍꯛꯆꯥꯡꯅ ꯂꯩꯔꯤꯕ ꯑꯗꯣꯝꯗ ꯌꯦꯡꯒꯗꯕ ꯐꯥꯎꯕ ꯍꯦꯛ ꯀꯤꯅꯔꯦ꯫ ꯑꯁꯨꯝꯅ ꯇꯧꯅꯔꯤꯉꯩ ꯃꯅꯥꯛ ꯑꯗꯨꯋꯥꯏꯗ ꯃꯤꯅ ꯗꯨꯡ ꯗꯨꯡ ꯆꯦꯟꯕ ꯑꯃꯗꯤ ꯁꯣꯔ ꯊꯕꯦꯠ ꯍꯣꯜꯂꯒ ꯄꯣꯊꯥꯕꯒꯤ ꯈꯣꯟꯖꯦꯜ ꯀꯌꯥ ꯇꯥꯔꯛꯂꯤ꯫ ꯈꯣꯟꯖꯦꯜ ꯑꯗꯨ ꯇꯥꯔꯨꯕꯗꯒꯤ ꯃꯌꯥꯝꯗꯨ ꯑꯃꯨꯛꯀ ꯍꯦꯟꯅ ꯀꯤꯅꯈꯤꯗꯨꯅ ꯅꯨꯄꯤꯈꯩꯗꯤ ꯏꯃꯨꯡꯗ ꯃꯈꯣꯏꯒꯤ ꯄꯤꯛꯂꯤꯕ ꯃꯆꯥꯁꯤꯡꯒ ꯇꯨꯃꯤꯟ ꯂꯩꯈ꯭ꯔꯦ꯫ ꯑꯗꯨꯕꯨ ꯅꯨꯄꯥ ꯃꯈꯩꯗꯤ ꯃꯄꯥꯟꯗ ꯂꯩꯗꯨꯅ ꯀꯔꯤ ꯇꯧꯔꯛꯀꯗꯧꯔꯤꯕ ꯖꯥꯠꯅꯣ ꯍꯥꯏꯗꯨꯅ ꯃꯤꯀꯨꯞ ꯅꯥꯍꯨꯝꯁꯤꯡꯅ ꯂꯩꯅꯔꯤ꯫ ꯁꯣꯝꯗꯅ ꯑꯃꯥꯏꯕ ꯅꯣꯡꯗꯦꯟ ꯈꯣꯝꯕ ꯀꯧꯕ ꯆꯠꯈꯤꯕ ꯃꯤꯑꯣꯏꯁꯤꯡ ꯑꯗꯨ ꯑꯃꯥꯏꯕ ꯅꯣꯡꯗꯦꯟ ꯈꯣꯝꯕꯒꯤ ꯌꯨꯝꯒꯤ ꯊꯣꯡꯒꯥꯜ ꯌꯧꯔꯛꯂꯦ꯫ ꯃꯈꯣꯏꯅ ꯑꯃꯥꯏꯕ ꯅꯣꯡꯗꯦꯟ ꯈꯣꯝꯕꯒꯤ ꯊꯣꯡꯒꯥꯜ ꯍꯦꯛ ꯌꯧꯔꯛꯄꯗ ꯑꯃꯥꯏꯕ ꯅꯣꯡꯗꯦꯟ ꯈꯣꯝꯕꯗꯨ ꯃꯈꯣꯏꯒꯤ ꯃꯃꯥꯡꯗ ꯍꯧꯔꯤꯕ ꯋꯥꯄꯜ ꯑꯗꯨꯗꯒꯤ ꯊꯣꯔꯛꯂꯤ꯫ ꯃꯗꯨꯗ ꯃꯌꯥꯝꯅ "ꯑꯣꯖꯥ, ꯀꯔꯣꯝꯗꯒꯤꯅꯣ ꯊꯣꯔꯛꯏꯕꯁꯤꯕꯣ? ꯑꯩꯈꯣꯏ ꯑꯣꯖꯥ ꯀꯧꯕ ꯂꯥꯛꯆꯔꯤꯕꯅꯤ" ꯍꯥꯏꯔꯤ꯫ ꯃꯗꯨꯗ ꯅꯣꯡꯗꯦꯟ ꯈꯣꯝꯕꯅ "ꯑꯩ ꯑꯁꯤꯗ ꯏꯁꯥ ꯁꯦꯡꯗꯣꯛꯂꯨꯕꯅꯤ, ꯀꯔꯤ ꯂꯩꯔꯦ?" ꯍꯥꯏꯅ ꯍꯪꯂꯛꯏ꯫ ꯃꯗꯨꯗ ꯃꯌꯥꯝꯅ ꯑꯁꯣꯝꯗ ꯇꯧꯍꯧꯔꯤꯕ ꯄꯨꯝꯅꯃꯛ ꯑꯃꯥꯏꯕ ꯅꯣꯡꯗꯦꯟ ꯈꯣꯝꯕꯒꯤ ꯃꯐꯝꯗ ꯍꯥꯏꯔꯝꯃꯤ꯫ ꯃꯗꯨꯗ ꯑꯃꯥꯏꯕ ꯅꯣꯡꯗꯦꯟ ꯈꯣꯝꯕꯅ "ꯃꯗꯨꯗꯤ ꯑꯩ ꯈꯪꯗꯦ, ꯑꯩꯅ ꯉꯝꯂꯣꯏ, ꯑꯇꯣꯞꯄ ꯑꯃꯗ ꯍꯥꯏꯔꯨꯆꯣ" ꯍꯥꯏꯅ ꯏꯔꯥꯏ ꯂꯥꯏꯅ ꯀꯟꯊꯣꯔꯛꯂꯒ ꯃꯌꯨꯝꯂꯣꯝꯗ ꯆꯠꯈ꯭ꯔꯦ꯫ ꯎꯄꯥꯏ ꯂꯩꯇ꯭ꯔꯕ ꯃꯌꯥꯝꯗꯨ ꯑꯃꯥꯏꯕ ꯅꯣꯡꯗꯦꯟ ꯈꯣꯝꯕꯁꯤ ꯈꯔ ꯍꯩꯔꯦ ꯍꯥꯏꯗꯨꯅ ꯌꯥꯝꯅ ꯄꯣꯡꯂꯦ, ꯃꯥꯒꯤ ꯃꯇꯝ ꯂꯣꯏꯔꯛꯂꯕꯅꯤ ꯍꯥꯏꯗꯨꯅ ꯉꯥꯡꯅꯗꯨꯅ ꯆꯠꯈꯤ꯫ ꯃꯈꯣꯏꯅ ꯍꯦꯛ ꯆꯠꯈꯤꯕꯒ ꯑꯃꯥꯏꯕ ꯅꯣꯡꯗꯦꯟ ꯈꯣꯝꯕꯗꯨ ꯃꯃꯥꯡꯊꯣꯡ ꯑꯗꯨ ꯍꯥꯡꯂꯒ ꯊꯣꯔꯛꯏ꯫ ꯑꯗꯨꯒ ꯑꯀꯣꯏꯕ ꯑꯗꯨꯗ ꯀꯣꯏꯌꯦꯡ ꯌꯦꯡꯉꯤ꯫ ꯃꯁꯤꯗꯒꯤ ꯃꯍꯥꯛꯅ ꯂꯩꯋꯥ ꯑꯃ ꯁꯣꯜꯂꯒ ꯀꯔꯤꯒꯨꯝꯕ ꯑꯃ ꯌꯦꯡꯉꯤ꯫ ꯌꯨꯝꯁꯤꯗ ꯇꯤꯟꯃꯨ ꯂꯥꯏꯃꯨ ꯑꯃ ꯆꯪꯂꯦꯗꯅ, ꯃꯁꯤ ꯇꯥꯟꯊꯣꯛꯇꯕ ꯌꯥꯗꯦ꯫ ꯑꯁꯤ ꯈꯟꯗꯨꯅ ꯂꯩꯋꯥ ꯁꯣꯟꯗꯨꯅ ꯊꯣꯡꯒꯥꯜ ꯂꯣꯝꯗ ꯁꯨꯝ ꯊꯣꯔꯛꯏ꯫ ꯃꯍꯥꯛꯅ ꯊꯣꯡꯒꯥꯜ ꯌꯧꯔꯛꯄꯗ ꯊꯣꯡꯒꯥꯜ ꯑꯗꯨꯒꯤ ꯃꯈꯥ ꯃꯥꯏꯀꯩꯔꯣꯝꯗ ꯃꯈꯣꯏ ꯃꯤꯑꯣꯏ ꯈꯔ ꯃꯩꯅꯝ ꯄꯥꯏꯗꯨꯅ ꯆꯠꯈꯤꯕꯗꯨ ꯎꯈꯤ꯫ ꯃꯗꯨꯗ ꯑꯃꯥꯏꯕ ꯅꯣꯡꯗꯦꯟ ꯈꯣꯝꯕꯅ "ꯀꯔꯤꯅꯣꯅꯦ ꯑꯍꯤꯡꯁꯤꯗ ꯃꯩꯅꯝ ꯄꯥꯏꯗꯨꯅ ꯆꯠꯂꯤꯕꯁꯤꯕꯣ? ꯂꯥꯏ ꯊꯤꯔꯤꯕ ꯖꯥꯠꯂꯥ, ꯅꯠꯇ꯭ꯔꯒ ꯍꯨꯔꯥꯟꯄꯣꯠ ꯊꯤꯔꯤꯕ ꯖꯥꯠꯂꯥ?" ꯑꯁꯨꯝꯅ ꯉꯥꯏꯍꯥꯛ ꯂꯦꯞꯂꯒ ꯌꯦꯡꯂꯝꯂꯒ ꯏꯃꯨꯡ ꯂꯣꯝꯗ ꯆꯪꯈ꯭ꯔꯦ꯫ ꯇꯟꯖꯥ ꯑꯗꯨꯗ ꯑꯃꯥꯏꯕ ꯅꯣꯡꯗꯦꯟ ꯈꯣꯝꯕ ꯁꯥꯔꯒ ꯂꯩꯔꯤꯕ ꯂꯥꯏꯃꯨ ꯐꯠꯇꯕ ꯑꯗꯣ ꯋꯥꯔꯛꯂꯣꯝꯗꯒꯤ ꯊꯣꯔꯛꯂꯒ
ꯑꯃꯥꯏꯕ ꯅꯣꯡꯗꯦꯟ ꯈꯣꯝꯕꯅ ꯏꯃꯨꯡ ꯆꯪꯈꯤꯕ ꯑꯗꯨ ꯉꯍꯥꯛ ꯌꯦꯡꯂꯝꯂꯒ ꯑꯆꯧꯕ ꯃꯀꯨ ꯑꯃ ꯑꯣꯜꯂꯒ ꯄꯥꯏꯈ꯭ꯔꯦ꯫ ꯃꯁꯤꯗꯒꯤ ꯑꯃꯥꯏꯕ ꯅꯣꯡꯗꯦꯟ ꯈꯣꯝꯕ ꯀꯧꯕ ꯆꯠꯂꯨꯕ ꯅꯨꯄꯥꯁꯤꯡ ꯑꯗꯨ ꯁꯥꯎꯗꯨꯅ ꯉꯔꯪ ꯉꯔꯪ ꯂꯥꯡꯗꯨꯅ ꯍꯜꯂꯛꯂꯤ꯫ ꯃꯗꯨꯗ ꯂꯩꯔꯝꯂꯤꯕ ꯃꯤꯑꯣꯏꯁꯤꯡ ꯑꯃꯗꯤ ꯑꯃꯥꯏꯕ ꯈꯥꯁꯣꯏꯅ ꯀꯔꯤ ꯇꯧꯔꯦ ꯑꯃꯥꯏꯕ ꯅꯣꯡꯗꯦꯟ ꯈꯣꯝꯕꯗꯤ ꯍꯥꯏꯅ ꯍꯪꯉꯤ꯫ ꯃꯗꯨꯗ ꯃꯌꯥꯝꯅ ꯑꯃꯥꯏꯕ ꯅꯣꯡꯗꯦꯟ ꯈꯣꯝꯕꯅ ꯍꯥꯏꯔꯛꯄ ꯄꯨꯝꯅꯃꯛ ꯇꯝꯈꯤ꯫ ꯃꯗꯨꯗ ꯑꯃꯥꯏꯕ ꯈꯥꯁꯣꯏꯅ ꯈꯪꯂꯤ ꯃꯈꯣꯏ ꯂꯥꯏꯃꯨ ꯑꯣꯛꯅꯔꯒ ꯍꯜꯂꯛꯂꯦ ꯍꯥꯏꯕ, ꯑꯗꯨꯕꯨ ꯃꯈꯣꯏ ꯀꯤꯈꯤꯅꯤ ꯈꯟꯗꯨꯅ ꯍꯥꯏꯗꯣꯛꯇ꯭ꯔꯤ꯫ ꯃꯗꯨꯒꯤ ꯃꯍꯨꯠ ꯃꯗꯨꯗꯤ ꯃꯥꯁꯨ ꯐꯠꯇꯦꯅꯦ ꯍꯥꯏꯗꯨꯅ ꯋꯥ ꯊꯩꯗꯣꯛꯂꯒ ꯇꯨꯃꯤꯟꯅ ꯂꯩꯈ꯭ꯔꯦ꯫ ꯃꯔꯝꯗꯤ ꯑꯃꯥꯏꯕ ꯈꯥꯁꯣꯏꯅ ꯅꯈꯣꯏꯅ ꯊꯦꯡꯅꯔꯤꯕꯗꯨ ꯑꯃꯥꯏꯕ ꯅꯣꯡꯗꯦꯟ ꯈꯣꯝꯕ ꯅꯠꯇꯦ, ꯂꯥꯏꯃꯨꯅꯤ, ꯑꯗꯨꯅ ꯑꯃꯨꯛꯀ ꯍꯟꯅ ꯆꯠꯂꯒ ꯑꯃꯥꯏꯕ ꯅꯣꯡꯗꯦꯟ ꯈꯣꯝꯕꯕꯨ ꯀꯧꯔꯨꯁꯣ ꯍꯥꯏꯕꯗ ꯍꯣꯏ ꯍꯥꯏꯒꯗꯕ ꯑꯃꯠꯇ ꯌꯥꯎꯔꯔꯣꯏ꯫ ꯃꯗꯨꯒꯤ ꯑꯣꯟꯅ ꯇꯩꯅꯕꯗ ꯑꯩꯈꯣꯏꯅ ꯋꯥꯔꯤ ꯁꯥꯔꯨꯔꯤꯕꯗꯨ ꯑꯃꯥꯏꯕ ꯅꯣꯡꯗꯦꯟ ꯈꯣꯝꯕ ꯅꯠꯇꯦ, ꯂꯥꯏꯃꯨꯅꯤ ꯍꯥꯏꯕ ꯍꯥꯏꯅ ꯍꯦꯟꯅ ꯀꯤꯈꯤꯗꯨꯅ ꯊꯣꯏꯅꯗꯨꯝ ꯑꯋꯥꯕ ꯅꯪꯒꯗꯧꯔꯤꯕꯅꯤ꯫ ꯃꯁꯤꯗꯒꯤ ꯑꯃꯥꯏꯕ ꯈꯥꯁꯣꯏꯅ ꯃꯥꯒꯤ ꯍꯩꯖꯕ ꯂꯩꯋꯥ ꯈꯔ ꯏꯁꯤꯡꯗ ꯁꯣꯜꯂꯒ ꯑꯁꯤꯕ ꯃꯅꯤꯇꯣꯟꯒꯤ ꯀꯨꯅ ꯂꯩꯔꯤꯕ ꯑꯗꯨꯒꯤ ꯑꯀꯣꯏꯕꯗ ꯈꯤꯛꯇꯣꯛꯏ ꯑꯃꯗꯤ ꯇꯥꯏꯔꯦꯟ ꯃꯅꯥ, ꯍꯪꯒꯥꯝ ꯃꯔꯨ ꯑꯃꯗꯤ ꯌꯥꯏꯉꯪꯅ ꯆꯤꯡꯕꯗ ꯂꯩꯋꯥ ꯁꯣꯟꯗꯨꯅ ꯆꯥꯏꯊꯣꯛꯂꯒ ꯅꯣꯡ ꯉꯥꯟꯕ ꯉꯥꯏꯈꯤ꯫ ꯑꯁꯨꯝꯅ ꯃꯇꯝꯗꯨ ꯍꯧꯈꯤꯗꯨꯅ ꯎꯆꯤꯟ ꯅꯥꯆꯤꯟ ꯅꯣꯡ ꯉꯥꯜꯂꯝꯗꯥꯏꯒꯤ ꯌꯦꯟ ꯈꯣꯡꯕ ꯍꯧꯔꯛꯂꯦ꯫ ꯃꯇꯝ ꯑꯗꯨꯗ ꯑꯁꯤꯕ ꯃꯅꯤꯇꯣꯟꯅ ꯌꯥꯎꯔꯤꯕ ꯀꯨ ꯑꯗꯣ ꯀꯅꯥꯒꯨꯝꯕ ꯑꯃꯅ ꯆꯤꯡꯕꯒꯨꯝꯅ ꯃꯁꯥ ꯃꯇꯣꯝꯇ ꯃꯃꯥꯡꯂꯣꯝꯗ ꯒ꯭ꯔꯛ ꯆꯤꯡꯕ ꯍꯧꯔꯛꯂꯦ꯫ ꯃꯗꯨ ꯎꯕꯗ ꯂꯩꯔꯝꯕ ꯄꯨꯝꯅꯃꯛ ꯃꯁꯤꯗꯤ ꯑꯩꯈꯣꯏ ꯁꯪꯕ ꯉꯝꯂꯔꯣꯏ ꯍꯥꯏꯗꯨꯅ ꯃꯐꯝ ꯑꯗꯨ ꯊꯥꯗꯣꯛꯇꯨꯅ ꯆꯦꯟꯅꯔꯛꯂꯤ꯫ ꯃꯗꯨꯗ ꯂꯩꯍꯧꯔꯤꯕ ꯍꯥꯏꯕꯕꯨ ꯑꯃꯥꯏꯕ ꯈꯥꯁꯣꯏ ꯃꯇꯣꯝꯇ ꯃꯉꯥꯏꯔꯤ꯫ ꯃꯁꯤꯗꯒꯤ ꯑꯃꯥꯏꯕ ꯈꯥꯁꯣꯏꯅ ꯃꯌꯥꯝꯗ ꯑꯗꯨꯛ ꯌꯥꯝꯅ ꯄꯥꯡꯗ꯭ꯔꯤꯕ ꯀꯔꯤꯒꯤꯅꯣ? ꯑꯩꯈꯣꯏ ꯑꯁꯨꯛ ꯌꯥꯝꯕ ꯑꯁꯤꯗ ꯂꯩꯅꯥꯎ ꯃꯆꯥ ꯃꯥꯅ ꯀꯩꯗꯧꯖꯔꯨꯅꯤ? ꯀꯔꯤꯒꯤ ꯆꯦꯜꯂꯤ? ꯂꯥꯎ, ꯃꯥꯅ ꯉꯝꯕ꯭ꯔꯥ ꯑꯩꯈꯣꯏꯅ ꯉꯝꯕ꯭ꯔꯥ ꯌꯦꯡꯁꯤ, ꯀꯨ ꯑꯁꯤ ꯌꯥꯟꯗꯨꯅ ꯐꯥꯁꯤ ꯂꯥꯎ ꯍꯥꯏꯗꯨꯅ ꯀꯟꯅ ꯂꯥꯎꯔꯛꯂꯦ꯫ ꯑꯃꯥꯏꯕ ꯈꯥꯁꯣꯏꯒꯤ ꯋꯥꯗꯨ ꯇꯥꯕꯗ ꯆꯦꯜꯂꯝꯕ ꯃꯌꯥꯝ ꯑꯗꯨ ꯑꯃꯨꯛ ꯍꯟꯖꯤꯜꯂꯛꯇꯨꯅ ꯀꯨ ꯑꯗꯨꯕꯨ ꯅꯝꯁꯤꯟꯗꯨꯅ ꯐꯥꯔꯝꯃꯤ꯫ ꯑꯗꯨꯕꯨ ꯃꯈꯣꯏ ꯈꯔ ꯑꯃꯗꯤ ꯀꯨ ꯃꯅꯨꯡꯗ ꯌꯥꯎꯔꯤꯕ ꯃꯅꯤꯇꯣꯟꯒꯤ ꯁꯛꯇꯝ ꯑꯗꯨ ꯎꯔꯨꯕꯗ ꯒ꯭ꯌꯥꯟ ꯃꯥꯡꯈꯤꯕꯁꯨ ꯌꯥꯎꯔꯤ꯫ ꯀꯨ ꯃꯅꯨꯡꯗ ꯌꯥꯎꯔꯤꯕ ꯃꯅꯤꯇꯣꯟ ꯑꯀꯤꯕꯒꯤ ꯃꯁꯛꯅꯤ꯫ ꯃꯁꯝ ꯑꯗꯣ ꯑꯉꯛꯄ ꯐꯪꯅ ꯁꯥꯡꯂꯤ, ꯃꯌꯥ ꯑꯗꯨꯁꯨ ꯃꯆꯤꯟ ꯏꯇꯨꯝ ꯇꯨꯝꯅ ꯏꯍꯤ ꯍꯤꯒꯠꯂꯒ ꯂꯩꯔꯤ꯫ ꯃꯃꯤꯠ ꯑꯗꯨꯁꯨ ꯑꯉꯛꯄ ꯐꯪꯅ ꯂꯥꯎꯅ ꯄꯥꯡꯂꯒ ꯀꯣꯔꯣꯛ ꯑꯣꯠꯇꯨꯅ ꯌꯦꯡꯂꯤ꯫ ꯀꯨꯆꯨ ꯑꯗꯨꯁꯨ ꯑꯉꯛꯄ ꯐꯪꯅ ꯁꯥꯊꯤꯅ ꯃꯨꯁꯤꯜꯂꯤ꯫ ꯃꯗꯨ ꯎꯕꯗ ꯀꯤꯔꯣꯏꯗꯕ ꯀꯅꯥꯁꯨ ꯂꯩꯔꯔꯣꯏ꯫ ꯑꯗꯨꯕꯨ ꯑꯃꯥꯏꯕ ꯈꯥꯁꯣꯏꯅ ꯊꯧꯅꯥ ꯍꯥꯞꯄ ꯋꯥꯍꯩ ꯀꯌꯥ ꯍꯥꯏꯗꯨꯅ ꯀꯨ ꯑꯗꯨꯕꯨ ꯌꯥꯜꯂꯝꯃꯤ, ꯑꯗꯨꯒ ꯃꯆꯤꯟꯗ ꯂꯩꯋꯥ ꯁꯣꯟꯕꯗꯤ ꯂꯦꯞꯇꯦ꯫ ꯑꯁꯨꯝꯅ ꯇꯧꯅꯔꯤꯉꯩ ꯑꯃꯥꯏꯕ ꯅꯣꯡꯗꯦꯟ ꯈꯣꯝꯕꯗꯨ ꯌꯥꯡꯒꯣꯏ ꯁꯒꯣꯜ ꯊꯧꯗꯨꯅ ꯂꯥꯛꯂꯤ꯫ ꯃꯍꯥꯛ ꯂꯥꯛꯄ ꯎꯕꯗ ꯃꯌꯥꯝꯗꯣ ꯄꯨꯛꯅꯤꯡ ꯈꯔ ꯆꯥꯎꯊꯣꯛꯆꯔꯤ꯫ ꯃꯁꯤꯗꯒꯤ ꯃꯌꯥꯝꯅ ꯇꯧꯔꯤꯕ ꯑꯗꯨꯗ ꯄ꯭ꯔꯞ ꯆꯪꯁꯤꯜꯂꯛꯂꯒ ꯃꯥꯅ ꯄꯨꯔꯛꯄ ꯈꯥꯎ ꯑꯗꯨꯗꯒꯤ ꯂꯩꯉꯣꯏ ꯈꯨꯕꯥꯝ ꯑꯃ ꯂꯧꯊꯣꯔꯛꯂꯒ ꯂꯩꯋꯥ ꯁꯣꯜꯂꯒ ꯆꯥꯏꯔꯛꯏ꯫ ꯃꯗꯨꯗ ꯀꯨ ꯃꯅꯨꯡꯗ ꯌꯥꯎꯔꯤꯕ ꯃꯅꯤꯇꯣꯟꯗꯤ ꯃꯤꯅꯤ ꯁꯥꯅꯤ ꯈꯪꯗꯕ ꯈꯣꯟꯖꯦꯜꯗ ꯌꯥꯝꯅ ꯍꯧꯅ ꯂꯥꯎꯔꯛꯏ꯫ ꯃꯥꯅ ꯑꯗꯨꯝꯅ ꯂꯥꯎꯔꯛꯄ ꯑꯗꯨꯗ ꯀꯨ ꯑꯗꯨꯕꯨ ꯐꯥꯔꯤꯕ ꯃꯌꯥꯝꯗꯨ ꯀꯤꯗꯨꯅ ꯍꯟꯗꯣꯛꯅꯩ꯫ ꯃꯔꯛꯇꯨꯗ ꯑꯃꯥꯏꯕ ꯈꯥꯁꯣꯏꯁꯨ ꯌꯥꯎꯔꯤꯕꯅꯤ꯫ ꯃꯁꯤꯗꯒꯤ ꯑꯃꯥꯏꯕ ꯈꯥꯁꯣꯏꯅ ꯑꯃꯥꯏꯕ ꯅꯣꯡꯗꯦꯟ ꯈꯣꯝꯕꯒꯤ ꯃꯅꯥꯛꯇ ꯄ꯭ꯔꯞ ꯆꯪꯁꯤꯜꯂꯗꯨꯅ ꯍꯧꯖꯤꯛ ꯂꯩꯔꯤꯕ ꯐꯤꯕꯝ ꯑꯁꯤꯒꯤ ꯃꯔꯝꯗ ꯍꯥꯏꯔꯝꯃꯤ꯫ ꯃꯁꯤꯗꯒꯤ ꯑꯃꯥꯏꯕ ꯅꯣꯡꯗꯦꯟ ꯈꯣꯝꯕꯅ ꯀꯨ ꯑꯗꯨꯒꯤ ꯃꯅꯥꯛꯇ ꯄ꯭ꯔꯞ ꯆꯪꯁꯤꯜꯂꯒ ꯐꯝꯊꯩ, ꯑꯗꯨꯒ ꯃꯅꯤꯇꯣꯟꯒꯤ ꯃꯃꯥꯏ ꯑꯗꯨꯗ ꯃꯨꯟꯅ ꯌꯦꯡꯂꯒ ꯃꯈꯨꯠꯅ ꯃꯅꯤꯇꯣꯟꯒꯤ ꯃꯔꯥꯏꯕꯛꯀ ꯀꯣꯟꯅꯅ ꯃꯀꯣꯛ ꯑꯗꯨꯗ ꯄꯥꯏꯁꯤꯟꯕꯣꯏ ꯅꯝꯁꯤꯟꯕꯣꯏ ꯇꯧꯏ꯫ ꯃꯗꯨꯗ ꯃꯅꯤꯇꯣꯟꯒꯤ ꯑꯁꯤꯕ ꯃꯁꯥ ꯑꯗꯨꯗ ꯆꯪꯂꯤꯕ ꯐꯠꯇ꯭ꯔꯕ ꯊꯋꯥꯏ ꯑꯗꯨꯅ ꯌꯥꯝꯅ ꯀꯟꯅ ꯈꯥꯛꯅ ꯅꯣꯛꯂꯒ ꯑꯀꯟꯕ ꯁꯥꯐꯨ ꯑꯃꯒ ꯂꯣꯏꯅꯅ ꯑꯃꯨꯕ ꯃꯩꯈꯨ ꯑꯣꯏꯅ ꯐ꯭ꯔꯪ ꯂꯥꯎꯅ ꯄꯥꯏꯊꯣꯔꯛꯂꯒ ꯅꯣꯡꯆꯨꯞ ꯃꯥꯏꯀꯩꯔꯣꯝꯗ ꯄꯥꯏꯈ꯭ꯔꯦ꯫ ꯑꯁꯨꯝꯅ ꯇꯧꯅꯔꯤꯉꯩ ꯅꯣꯡꯁꯨ ꯇꯞꯅ ꯉꯥꯟꯊꯣꯔꯛꯂꯦ꯫ ꯃꯁꯤꯗꯒꯤ ꯑꯃꯥꯏꯕ ꯅꯣꯡꯗꯦꯟ ꯈꯣꯝꯕꯅ ꯃꯌꯥꯝꯗ ꯍꯧꯖꯤꯛꯇꯤ ꯀꯩꯁꯨ ꯇꯧꯔꯔꯣꯏ, ꯑꯁꯤꯕ ꯑꯁꯤ ꯍꯧꯖꯤꯛꯇꯤ ꯅꯣꯡ ꯉꯥꯜꯂꯕꯅꯤꯅ ꯄꯣꯠꯂꯣꯏꯅꯕ ꯇꯧꯔꯁꯤ ꯍꯥꯏꯅ ꯍꯥꯏꯔꯛꯄꯗꯒꯤ ꯃꯌꯥꯝꯅ ꯑꯁꯤꯕ ꯃꯅꯤꯇꯣꯟꯒꯤ ꯍꯛꯆꯥꯡ ꯑꯗꯣ ꯄꯣꯠꯂꯣꯏꯅꯅꯕ ꯊꯧꯔꯥꯡ ꯇꯧꯈ꯭ꯔꯦ꯫ ꯃꯇꯝ ꯑꯗꯨꯗ ꯉꯔꯥꯡ ꯑꯃꯥꯏꯕ ꯅꯣꯡꯗꯦꯟ ꯈꯣꯝꯕꯕꯨ ꯀꯧꯕ ꯆꯠꯂꯨꯕ ꯅꯨꯄꯥꯁꯤꯡ ꯑꯗꯨꯅ ꯑꯃꯥꯏꯕ ꯅꯣꯡꯗꯦꯟ ꯈꯣꯝꯕꯗ ꯑꯩꯈꯣꯏꯅ ꯀꯧꯕꯗꯅ ꯂꯥꯛꯇ꯭ꯔꯒ ꯀꯔꯤꯒꯤ ꯍꯧꯖꯤꯛꯅ ꯂꯥꯛꯂꯤꯕꯅꯣ ꯍꯥꯏꯅ ꯍꯪꯂꯝꯃꯤ꯫ ꯃꯗꯨꯗ ꯑꯃꯥꯏꯕ ꯅꯣꯡꯗꯦꯟ ꯈꯣꯝꯕꯅ ꯅꯣꯛꯂꯒ ꯅꯈꯣꯏꯕꯨ ꯉꯔꯥꯡ ꯑꯩ ꯀꯧꯕ ꯂꯥꯛꯂꯝꯕ꯭ꯔꯅꯦ ꯍꯥꯏꯅ ꯍꯪꯉꯤ꯫
maruda nupa sing aduna laklammi haibaga lunena amaiba nongden khombana ngarang haikhiba punamak tamki maruda amaiba nongden khombana hai nakhoina amaiba nongden khombaga unaraga wari sanari ngai aduda nakhoina ngarang uriba amaiba nongden khomba dugi makhongda nontharaka yengdamlabadi phagadaba amaiba nongden khombagi wa adu tabada nupa singado swai lawi aduga karino ojana haibiriba sibo haina hangi maruda amaiba nongden khombana nupa singaduda hari ngarang nakhoina thingnariba do ai nati laimu phattabana sayun tawraga ai saribani aisu isada ihai hainadaba ama phawrakpadagi mapanda thorakpada laimu phattaba do laibagi sahum phangbadagi aina laiwa sonduna talaga thonga lomda sum tholakpada nakhoina chatkibadu ukhi aidi nakhoini haiba khangdeko haujiktada nakhoina hairaga nakhoini haiba khangbani aidi nakhoisi huranba chatliboi ninglure karino le oja as onthok ba pukhalamida adunine adagi aina yumda changaga tumbada asum ningjing mangjing karigumba ma asum tawbadagi ai tumba yaraduna nongsu nganga dore haidana haksang sajil loina yangoi sagol sei asum thorakpani aduda maikai somda ya langbagi makhol tabaduda kaidaunaba yaurba jatno haidana changlakpanida aduda wairam liba sini fare haujikti aina punamak phananaba sinkhrabanina kaisu tawraroida magi haunabi matungninna mathau mangam pangthokloko asi hairamlaga amaiba nongden khombadu mayum lomda hankhri asumna matamdu haukhri nongsu pongan ngali manitongi asiba masa dusu mathau mangam ningthina pangthokhri haujikti amaiba nongden khombusu sana konungda amuk darbar yaunabagi lakli atopa phamnaiba mayam amasu leiramli makhoida nata lebak miyam amasu leiramli masidagi ningthauna amaiba nongden khombada thengna lakpagi maram hangki maruda amaiba nongden khombana manitongi asiba masada phatraba thawai amana sathuptuna leirambagi wari wakhong sing adu lirami masidagi ningthauna darbar adu haunganaba khanghalladuna darbar ado hauri kunung adugi phamnaiba amana ngarang ngahandagi nungjreng pata lai phataba saphong lei madu wukna rubadagi misi mina kaya nangle haina ngasi wakat thangatlakle haina ningthauda hangatlami marudan ningthauna amaiba nongden khombada wansillaga oja nongden khomba handak makha pat nungjreng pat atai pat lairiba pat singa sita thukliba thaudo wasibu kari kana khoyungi cheirak laikhibana thaudo asi thuklibana oja ai ningthau nanai amaiba nongden khombana amuktang yengjakhige asi hairaga mahakna lai khoiramlaga yengbada changadaba polamsing ningthauda hairi madu punamak ningthauna langlabada amaiba nongden khombasu mamit wisinduna laitaineduna thukliba si karino haina yenglaklei asumna yengbada amaiba nongden khombado masa adu thak nilaklei aduga masa adusu humang sinthraklei adubu masinda lairon sonbadi lepte asumna tawrambadagi amaiba nongden khombadu haina kanna lauramlaga laimaida tuthari maduda mayam sen sinduna amaiba nongden khombabu haugatli masidagi amaiba nongden khombadu tapna phamlaga sor sangna holi maduda ningthauna oja amaiba kari matawnu hojikkidubo ningthau aibu wafam masi karamna tamlasige haibi oja kari tawrabage ining thaugi lairiba lanmi tengol punamak langidamak sem sabiro ngasidagi ikuidana punsida amukta ukhidriba mawongda huyal landaraklagani kari haiboja aigi leibak asida huyal landaraklagani haiba adudi kanara madumadi nanai ai khangjadre adubu lanpham masidi ningthau amadi ai khoina punsida amukta ukhidriba lan haibadudi oigedori ningthau oja amaiba karino ojana tattana haibiriba amukta ukhijiba lan hariba dubu karino oja iningthau lanpham masida laige shakti chenba
ꯆꯥꯎꯔ ꯆꯥꯎꯔꯕ ꯁꯥ ꯀꯌꯥ ꯌꯥꯎꯒꯗꯧꯔꯤ ꯑꯗꯨꯅ ꯂꯥꯟ ꯑꯁꯤ ꯑꯔꯥꯏꯕ ꯂꯥꯟ ꯑꯃ ꯑꯣꯏꯔꯗꯧꯔꯤ ꯑꯗꯨꯅ ꯏꯅꯤꯡꯊꯧꯅ ꯀꯔꯤ ꯇꯧꯁꯤꯒꯦ ꯍꯥꯏꯕꯗꯨ ꯈꯟꯕꯤꯔꯣ ꯑꯌꯨꯛ ꯅꯨꯡꯊꯤꯜ ꯅꯨꯃꯤꯗꯥꯡ ꯅꯥꯏꯗꯅ ꯁꯣꯛꯅꯒꯗꯧꯔꯤꯕ ꯂꯥꯟꯅꯤ ꯏꯅꯤꯡꯊꯧ ꯑꯣꯖꯥ ꯀꯔꯤꯅꯣ ꯑꯩꯅ ꯈꯟꯒꯗꯧꯔꯤꯕ ꯑꯁꯤꯕꯨ ꯑꯣꯖꯥ ꯍꯣꯏꯅ ꯁꯤꯅ ꯐꯅꯤ ꯍꯥꯏꯕꯗꯨ ꯍꯥꯏꯕꯤꯒꯗꯕꯅꯤꯅꯦ ꯑꯣꯖꯥ ꯐꯔꯦ ꯅꯤꯡꯊꯧ ꯑꯩ ꯋꯥꯐꯝ ꯈꯔ ꯈꯪꯍꯟꯖꯒꯦ ꯀꯅꯥ ꯇꯥꯕ ꯌꯥꯗꯦ ꯁꯨꯞꯅꯒꯤ ꯐꯝꯅꯥꯏꯕ ꯑꯃꯗꯤ ꯏꯅꯤꯡꯊꯧ ꯑꯩꯈꯣꯏ ꯈꯔ ꯈꯛꯇꯃꯛ ꯇꯥꯟꯅꯒꯗꯕ ꯋꯥꯐꯝꯅꯤ ꯑꯗꯨꯒ ꯇꯥꯟꯅꯒꯗꯧꯔꯤꯕ ꯋꯥꯐꯝ ꯑꯁꯤ ꯂꯥꯟ ꯑꯁꯤ ꯂꯣꯏꯗ꯭ꯔꯤꯕ ꯐꯥꯎꯕ ꯀꯅꯥꯗꯁꯨ ꯍꯥꯏꯗꯣꯛꯄ ꯌꯥꯗꯦ ꯀꯔꯤꯒꯨꯝꯕ ꯍꯥꯏꯗꯣꯛꯂꯕꯗꯤ ꯅꯠꯇ꯭ꯔꯒ ꯍꯥꯏꯗꯣꯛꯀꯦ ꯅꯤꯡꯂꯕꯗꯤ ꯅꯤꯡꯊꯧꯒꯤ ꯁꯅꯥꯑꯣꯏꯗ ꯌꯥꯜꯂꯤꯕ ꯊꯥꯡꯁꯥꯡ ꯑꯁꯤꯅ ꯃꯁꯥ ꯃꯇꯣꯝꯇ ꯄꯥꯏꯔꯛꯂꯒ ꯃꯁꯥ ꯃꯇꯣꯝꯗꯅ ꯍꯥꯏꯗꯣꯛꯀꯦ ꯅꯤꯡꯂꯤꯕ ꯅꯨꯄꯥ ꯑꯗꯨꯒꯤ ꯂꯣꯔꯦꯟ ꯀꯛꯄꯗꯤ ꯁꯣꯏꯗ꯭ꯔꯕꯅꯤ ꯅꯤꯡꯊꯧ ꯑꯃꯥꯏꯕ ꯅꯣꯡꯗꯟ ꯈꯣꯝꯕꯒꯤ ꯋꯥ ꯑꯗꯨ ꯇꯥꯕꯗ ꯅꯤꯡꯊꯧꯅ ꯑꯉꯝꯕꯁꯤꯡꯒ ꯂꯣꯏꯅꯅ ꯑꯔꯣꯟꯕ ꯀꯥ ꯑꯃꯗ ꯄꯨꯁꯤꯟꯈ꯭ꯔꯦ ꯑꯗꯨꯒ ꯅꯤꯡꯊꯧꯅ ꯑꯃꯥꯏꯕ ꯅꯣꯡꯗꯟ ꯈꯣꯝꯕꯗ ꯀꯔꯤ ꯑꯔꯨꯕ ꯋꯥ ꯇꯥꯟꯅꯒꯗꯧꯔꯤꯕꯅꯣ ꯍꯥꯏꯅ ꯍꯪꯉꯤ ꯃꯗꯨꯗ ꯑꯃꯥꯏꯕ ꯅꯣꯡꯗꯟ ꯈꯣꯝꯕꯅ ꯅꯤꯡꯊꯧꯗ ꯂꯥꯟ ꯑꯁꯤ ꯅꯣꯡꯆꯨꯞ ꯃꯥꯏꯀꯩꯒ ꯑꯋꯥꯡ ꯃꯥꯏꯀꯩꯒ ꯃꯥꯏꯀꯩ ꯑꯅꯤꯁꯤꯗꯒꯤ ꯍꯧꯔꯛꯀꯗꯧꯔꯤ ꯃꯔꯝ ꯑꯗꯨꯅ ꯍꯥꯏꯔꯤꯕ ꯃꯥꯏꯀꯩ ꯑꯁꯤꯗ ꯃꯇꯤꯛ ꯆꯥꯕ ꯈꯨꯠꯁꯨ ꯈꯨꯠꯂꯥꯏ ꯄꯤꯗꯨꯅ ꯉꯥꯛ ꯁꯦꯜꯍꯜꯂꯨ ꯍꯥꯏꯅ ꯅꯤꯡꯊꯧꯗ ꯍꯥꯏꯔꯝꯃꯤ ꯋꯥꯐꯝ ꯑꯗꯨꯃꯛ ꯅꯤꯡꯊꯧꯅ ꯃꯥꯒꯤ ꯁꯦꯅꯥꯄꯇꯤ ꯑꯉꯧ ꯁꯅꯥꯗ ꯍꯥꯏꯔꯤ ꯃꯁꯤꯗꯒꯤ ꯁꯦꯅꯥꯄꯇꯤꯅ ꯉꯁꯤꯃꯛ ꯂꯥꯟꯒꯤ ꯊꯧꯔꯥꯡ ꯇꯧꯗꯨꯅ ꯅꯣꯡꯆꯨꯞ ꯃꯥꯏꯀꯩ ꯑꯃꯗꯤ ꯑꯋꯥꯡ ꯃꯥꯏꯀꯩ ꯉꯥꯛꯅꯅꯕ ꯈꯣꯡꯃꯤ ꯂꯥꯟꯃꯤꯁꯤꯡꯗ ꯌꯥꯊꯪ ꯄꯤꯈ꯭ꯔꯒꯦ ꯍꯥꯏꯗꯨꯅ ꯅꯤꯡꯊꯧꯗ ꯍꯪꯒꯠꯂꯤ ꯑꯁꯨꯝꯅ ꯋꯥ ꯈꯟꯅꯔꯕ ꯃꯇꯨꯡ ꯃꯈꯣꯏ ꯃꯄꯥꯟ ꯂꯥꯡꯗ ꯊꯣꯔꯛꯂꯤ ꯇꯥꯟꯖꯥ ꯑꯗꯨꯗ ꯅꯤꯡꯊꯧꯒꯤ ꯁꯅꯥꯑꯣꯏꯒꯤ ꯈ꯭ꯋꯥꯡꯗ ꯌꯥꯜꯂꯤꯕ ꯊꯥꯡꯁꯥꯡ ꯑꯗꯣ ꯈꯪꯍꯧꯗꯅ ꯄꯥꯏꯊꯣꯔꯛꯂꯒ ꯑꯉꯝꯕ ꯐꯩꯕꯥꯛ ꯆꯥꯎꯒꯤ ꯁꯦꯅꯥꯄꯇꯤ ꯂꯣꯌꯥ ꯂꯥꯛꯄꯒꯤ ꯃꯥꯏꯀꯩ ꯇꯝꯅ ꯄꯥꯏꯁꯤꯟꯈꯤꯗꯨꯅ ꯃꯍꯥꯛꯀꯤ ꯂꯣꯔꯦꯟ ꯀꯛꯈ꯭ꯔꯦ ꯇꯧꯔꯤꯕ ꯑꯗꯨ ꯎꯕꯗ ꯇꯤꯜꯂꯤꯕ ꯃꯤꯌꯥꯝ ꯑꯃꯗꯤ ꯋꯥ ꯈꯟꯅꯔꯨꯔꯒ ꯊꯣꯔꯛꯂꯤꯕ ꯅꯤꯡꯊꯧꯒꯤ ꯑꯉꯝꯕꯁꯤꯡ ꯑꯉꯛꯄꯅ ꯈꯝ ꯊꯦꯡꯂꯤ ꯃꯗꯨꯗ ꯑꯃꯥꯏꯕ ꯅꯣꯡꯗꯟ ꯈꯣꯝꯕꯅ ꯏꯅꯤꯡꯊꯧꯒꯤ ꯁꯅꯥꯅꯥꯛꯇ ꯐꯝꯅꯥꯏꯕ ꯁꯥꯗꯨꯅ ꯂꯩꯔꯤꯕ ꯂꯣꯌꯥ ꯂꯥꯛꯄꯁꯤ ꯑꯔꯣꯟꯕ ꯄꯥꯎꯃꯤ ꯑꯣꯏꯔꯦꯀꯣ ꯑꯃꯥꯏꯕ ꯅꯣꯡꯗꯟ ꯈꯣꯝꯕꯒꯤ ꯋꯥ ꯑꯗꯨ ꯇꯥꯕꯗ ꯅꯤꯡꯊꯧꯗꯣ ꯌꯥꯝꯅ ꯁꯥꯎꯔꯝꯃꯤ ꯃꯁꯤꯗꯒꯤ ꯅꯤꯡꯊꯧꯅ ꯁꯥꯎꯗꯨꯅ ꯂꯣꯌꯥ ꯂꯥꯛꯄꯒꯤ ꯑꯁꯤꯕ ꯃꯁꯥ ꯑꯗꯨ ꯊꯣꯛꯀꯗꯧꯔꯤꯕ ꯂꯥꯟ ꯑꯁꯤ ꯂꯣꯏꯗ꯭ꯔꯤꯕ ꯐꯥꯎꯕ ꯑꯋꯥꯡꯕ ꯌꯨꯝꯕꯤ ꯌꯨꯡꯗꯨꯅ ꯃꯗꯨꯒꯤ ꯃꯇꯣꯟꯗ ꯄꯨꯟꯗꯨꯅ ꯊꯝꯒꯗꯕꯅꯤ ꯃꯗꯨꯅ ꯃꯍꯥꯛꯅ ꯇꯧꯖꯔꯨꯕ ꯅꯤꯡꯊꯧꯗ ꯃꯤꯅꯝꯕꯒꯤ ꯆꯩꯔꯥꯛ ꯑꯣꯏꯔꯁꯅꯨ ꯍꯥꯏꯅ ꯅꯤꯡꯊꯧꯅ ꯍꯥꯏꯕꯗꯒꯤ ꯂꯥꯟꯃꯤꯁꯤꯡꯅ ꯂꯣꯌꯥ ꯂꯥꯛꯄꯒꯤ ꯑꯁꯤꯕ ꯃꯁꯥ ꯑꯗꯨ ꯄꯨꯊꯣꯛꯈ꯭ꯔꯦ ꯃꯁꯤꯗꯒꯤ ꯗꯔꯕꯥꯔ ꯑꯗꯨ ꯂꯣꯏꯁꯤꯜꯂꯤ ꯅꯤꯡꯊꯧꯅ ꯃꯌꯥꯝꯗ ꯑꯊꯨꯕꯗ ꯂꯥꯟ ꯑꯃ ꯊꯣꯛꯂꯕ ꯌꯥꯏ ꯑꯗꯨꯅ ꯌꯨꯝ ꯌꯨꯝꯗ ꯆꯦꯛꯁꯤꯟꯅ ꯂꯩꯅꯅꯕ ꯈꯪꯍꯟꯈ꯭ꯔꯦ ꯃꯁꯤꯒꯤ ꯃꯇꯨꯡ ꯅꯤꯡꯊꯧꯒꯤ ꯁꯦꯅꯥꯄꯇꯤ ꯑꯉꯧ ꯁꯅꯥꯅ ꯂꯨꯆꯤꯡꯗꯨꯅ ꯂꯥꯟꯃꯤ 1,500ꯒ ꯂꯣꯏꯅꯗꯨꯅ ꯅꯣꯡꯆꯨꯞ ꯃꯥꯏꯀꯩꯗ ꯂꯥꯟꯕꯟ ꯁꯥꯕ ꯆꯠꯈ꯭ꯔꯦ ꯃꯁꯤꯗꯒꯤ ꯑꯃꯥꯏꯕ ꯅꯣꯡꯗꯟ ꯈꯣꯝꯕꯅ ꯅꯤꯡꯊꯧꯗ ꯊꯣꯛꯀꯗꯧꯔꯤꯕ ꯂꯥꯟ ꯑꯁꯤꯗ ꯅꯨꯃꯤꯗꯥꯡꯒꯤ ꯃꯇꯝꯗ ꯈꯣꯏꯌꯨꯝ ꯐꯠꯇꯕ ꯇꯤꯟꯃꯨ ꯂꯥꯏꯃꯨ ꯍꯤꯡꯁꯥ ꯌꯥꯏꯇꯝꯕ ꯀꯌꯥꯅ ꯂꯥꯟꯗꯥꯒꯗꯧꯔꯤ ꯃꯗꯨꯒꯤ ꯁꯤꯟꯊꯥ ꯑꯗꯨꯅ ꯑꯩ ꯑꯃꯗꯤ ꯑꯇꯣꯞꯄ ꯂꯩꯕꯥꯛ ꯑꯁꯤꯒꯤ ꯑꯃꯥꯏꯕ ꯑꯃꯗꯤ ꯁꯅꯥ ꯀꯣꯅꯨꯡ ꯑꯁꯤꯒꯤ ꯑꯃꯥꯏꯕ ꯑꯩꯈꯣꯏ ꯃꯌꯥꯝꯅ ꯊꯦꯡꯅꯅꯕ ꯁꯦꯝ ꯁꯥꯖꯔꯒꯦ ꯍꯥꯏꯔꯝꯃꯤ ꯑꯗꯨꯒ ꯃꯈꯥ ꯇꯥꯅ ꯂꯩꯕꯥꯛ ꯑꯁꯤꯒꯤ ꯈꯨꯡꯒꯪꯁꯤꯡꯗ ꯂꯩꯔꯤꯕ ꯃꯇꯤꯛ ꯂꯩꯕ ꯑꯃꯥꯏꯕꯁꯤꯡꯕꯨ ꯀꯧꯈꯠꯇꯨꯅ ꯁꯦꯝ ꯁꯥꯕ ꯍꯧꯕ ꯌꯥꯔꯦ ꯑꯗꯨꯅ ꯅꯤꯡꯊꯧꯅ ꯑꯃꯥꯏꯕꯁꯤꯡꯕꯨ ꯀꯧꯈꯠꯄꯤꯔꯣ ꯍꯥꯏꯗꯨꯅ ꯅꯤꯡꯊꯧꯗ ꯍꯪꯒꯠꯂꯝꯃꯤ ꯑꯃꯥꯏꯕ ꯅꯣꯡꯗꯟ ꯈꯣꯝꯕꯒꯤ ꯋꯥꯐꯝ ꯑꯗꯨ ꯅꯤꯡꯊꯧꯅ ꯊꯕꯛ ꯑꯣꯏꯅ ꯈꯨꯗꯛ ꯑꯗꯨꯗ ꯄꯥꯏꯈꯠꯇꯨꯅ ꯈꯨꯡꯒꯪꯁꯤꯡꯗ ꯁꯒꯣꯜ ꯂꯥꯟꯃꯤ ꯊꯥꯗꯨꯅ ꯑꯃꯥꯏꯕꯁꯤꯡ ꯀꯧꯔꯨꯅꯕ ꯍꯥꯏꯈ꯭ꯔꯦ ꯁꯣꯝꯗ ꯁꯦꯅꯥꯄꯇꯤ ꯑꯉꯧ ꯁꯅꯥꯅ ꯃꯥꯒ ꯂꯣꯏꯅꯈꯤꯕ ꯂꯥꯟꯃꯤ 1,500 ꯑꯗꯨ ꯂꯥꯟꯕꯟ ꯁꯥꯗꯨꯅ ꯊꯅꯝꯂꯕ ꯃꯇꯨꯡ ꯑꯋꯥꯡ ꯃꯥꯏꯀꯩꯗ ꯂꯥꯟꯕꯟ ꯁꯥꯅꯅꯕꯒꯤꯗꯃꯛ ꯑꯃꯨꯛ ꯀꯣꯅꯨꯡꯗꯒꯤ ꯂꯥꯟꯃꯤ 1,500 ꯄꯨꯗꯨꯅ ꯂꯥꯛꯂꯒ ꯑꯋꯥꯡ ꯃꯥꯏꯀꯩꯗ ꯂꯥꯟꯕꯟ ꯁꯥꯅꯅꯕ ꯁꯦꯝ ꯁꯥꯔꯤ ꯃꯇꯝ ꯑꯗꯨꯗ ꯑꯉꯧ ꯁꯅꯥꯒꯤ ꯂꯥꯟꯃꯤ ꯑꯃꯅ ꯃꯈꯣꯏꯅ ꯂꯥꯟꯕꯟ ꯁꯥꯕꯒꯤ ꯁꯦꯝ ꯁꯥꯕꯗ ꯋꯥꯔꯦ ꯍꯥꯏꯗꯨꯅ ꯎꯈꯥ ꯑꯃꯗ ꯐꯝꯂꯤꯉꯩ ꯎ ꯑꯗꯨꯒꯤ ꯃꯍꯩ ꯑꯗꯨ ꯅꯤꯡꯊꯤꯖꯅ ꯄꯥꯜꯂꯝꯕ ꯑꯗꯨꯗ ꯆꯥꯅꯤꯡꯂꯗꯨꯅ ꯀꯥꯔꯒ ꯍꯦꯛꯅꯅꯕ ꯊꯧꯔꯥꯡ ꯇꯧꯔꯤ ꯑꯁꯨꯝꯅ ꯎ ꯑꯗꯨꯗ ꯐꯅ ꯌꯥꯝꯅ ꯋꯥꯡꯅ ꯀꯥꯔꯛꯂꯒ ꯎꯍꯩꯁꯤꯡ ꯑꯗꯨ ꯍꯦꯛꯂꯅꯕ ꯍꯣꯠꯅꯔꯤꯉꯩ ꯃꯈꯣꯏꯒꯤ ꯂꯥꯟꯃꯤ ꯑꯃ ꯅꯣꯡꯆꯨꯞ ꯃꯥꯏꯀꯩ ꯇꯝꯅ ꯌꯥꯡꯅ ꯁꯒꯣꯜ ꯊꯧꯈꯤꯕ ꯑꯗꯨ ꯎꯈꯤ ꯃꯗꯨꯗ ꯎꯍꯩ ꯍꯦꯛꯄ ꯀꯥꯔꯛꯂꯤꯕ ꯂꯥꯟꯃꯤ ꯑꯗꯨꯅ ꯑꯍꯥꯟꯕꯗꯗꯤ ꯅꯣꯡꯆꯨꯞꯀꯤ ꯂꯥꯟꯕꯟꯗ ꯄꯥꯎ ꯄꯤꯕ ꯆꯠꯄꯣꯏ ꯅꯤꯡꯈꯤ ꯑꯗꯨꯕꯨ ꯌꯥꯡꯒꯣꯏ ꯁꯒꯣꯜ ꯊꯧꯗꯨꯅ ꯆꯠꯂꯤꯕ ꯂꯥꯟꯃꯤ ꯑꯗꯨꯗꯤ ꯅꯣꯡꯆꯨꯞꯀꯤ ꯂꯥꯟꯕꯟ ꯂꯣꯝꯗ ꯆꯠꯄꯒꯤ ꯃꯍꯨꯠ
ꯑꯔꯣꯟꯕ ꯂꯝꯕꯤ ꯑꯃꯗ ꯎꯃꯪ ꯑꯃꯔꯣꯝꯗ ꯃꯤꯔꯛ ꯅꯥꯔꯛ ꯌꯦꯡꯂꯒ ꯊꯧꯖꯤꯟꯈ꯭ꯔꯦ꯫ ꯃꯁꯤꯗꯒꯤ ꯎꯍꯩ ꯍꯦꯛꯅꯅꯕ ꯎꯊꯛꯇ ꯀꯥꯔꯛꯂꯤꯕ ꯂꯥꯟꯃꯤ ꯑꯗꯨꯅ ꯃꯈꯥꯗ ꯄꯔꯞ ꯄꯔꯞ ꯀꯨꯝꯊꯔꯛꯂꯒ ꯁꯦꯅꯥꯄꯇꯤ ꯑꯉꯧ ꯁꯅꯥꯗ ꯑꯩꯈꯣꯏꯅ ꯂꯥꯟꯕꯟ ꯁꯥꯔꯤꯕ ꯑꯁꯤ ꯌꯦꯡꯅꯕꯗ ꯄꯥꯎ ꯄꯤꯕ ꯆꯠꯈ꯭ꯔꯦ ꯍꯥꯏꯅ ꯇꯝꯂꯝꯃꯤ꯫ ꯃꯗꯨꯗ ꯁꯦꯅꯥꯄꯇꯤ ꯑꯉꯧ ꯁꯅꯥꯅ ꯅꯪꯗꯤ ꯀꯔꯝꯅ ꯈꯪꯂꯤꯕ ꯍꯥꯏꯅ ꯍꯪꯉꯤ꯫ ꯃꯗꯨꯗ ꯂꯥꯟꯃꯤ ꯑꯗꯨꯅ ꯃꯍꯥꯛꯅ ꯎꯍꯩ ꯍꯦꯛꯅꯅꯕ ꯎꯇꯣꯟꯗ ꯂꯩꯔꯤꯉꯩ ꯃꯈꯣꯏꯒꯤ ꯂꯥꯟꯃꯤ ꯑꯃ ꯌꯥꯡꯒꯣꯏ ꯁꯒꯣꯜ ꯇꯣꯡꯗꯨꯅ ꯃꯤꯔꯛ ꯅꯥꯔꯛ ꯌꯦꯡꯂꯒ ꯎꯃꯪꯒꯤ ꯂꯝꯕꯤ ꯑꯃꯗ ꯊꯧꯖꯤꯟꯈ꯭ꯔꯦ ꯍꯥꯏꯅ ꯄꯥꯎ ꯄꯤꯔꯝꯃꯤ꯫ ꯃꯁꯤꯗꯒꯤ ꯑꯉꯧ ꯁꯅꯥꯅ ꯐꯔꯦ ꯑꯗꯨꯗꯤ ꯅꯪꯒ ꯂꯣꯏꯅꯅ ꯁꯒꯣꯜ ꯂꯥꯟꯃꯤ ꯈꯔꯒ ꯅꯪꯅ ꯍꯥꯏꯔꯤꯕ ꯂꯥꯟꯃꯤ ꯑꯗꯨꯒꯤ ꯃꯥꯏꯀꯩ ꯇꯝꯅ ꯇꯥꯟꯅꯔꯨꯔꯣ ꯍꯥꯏꯅ ꯍꯥꯏꯕꯗꯒꯤ ꯃꯈꯣꯏ ꯁꯒꯣꯜ ꯂꯥꯟꯃꯤ 30ꯒ ꯂꯣꯏꯅꯅ ꯎꯍꯩ ꯍꯦꯛꯀꯦ ꯇꯧꯔꯝꯕ ꯂꯥꯟꯃꯤ ꯑꯗꯨꯒ ꯄꯨꯟꯅ ꯃꯥꯅ ꯎꯈꯤꯕ ꯅꯨꯄꯥ ꯑꯗꯨꯅ ꯆꯪꯈꯤꯕ ꯎꯃꯪ ꯑꯗꯣꯝꯗ ꯊꯧꯖꯤꯜꯂꯛꯂꯦ꯫ ꯑꯁꯨꯝꯅ ꯊꯧꯔꯛꯂꯒ ꯂꯥꯟꯃꯤ 30 ꯑꯗꯨꯅ ꯎꯃꯪ ꯑꯗꯨꯒꯤ ꯃꯅꯨꯡꯗ ꯆꯪꯁꯤꯜꯂꯛꯄꯗ ꯎꯃꯪ ꯑꯗꯨ ꯏꯁꯨꯛ ꯁꯨꯛꯏ, ꯎꯖꯥꯎ ꯎꯔꯦꯜ ꯌꯥꯝꯅ ꯃꯔꯥꯡ ꯀꯥꯏꯅ ꯍꯧꯏ, ꯁꯨꯞꯅꯒꯤ ꯈꯣꯡ ꯂꯝꯕꯤ ꯃꯆꯥ ꯑꯃꯇꯃꯛ ꯂꯩ꯫ ꯑꯁꯨꯝꯅ ꯃꯈꯣꯏ ꯁꯦꯅꯥꯄꯇꯤ ꯑꯉꯧ ꯁꯅꯥꯒꯤ ꯂꯥꯟꯃꯤ 30 ꯑꯗꯨꯅ ꯑꯁꯨꯝ ꯆꯪꯁꯤꯜꯂꯛꯄꯗ ꯉꯁꯥꯏ ꯂꯥꯟꯃꯤ ꯑꯃꯅ ꯇꯣꯡꯈꯤꯕ ꯖꯪꯒꯣꯏ ꯁꯒꯣꯜ ꯑꯗꯣ ꯊꯦꯡꯅꯔꯦ꯫ ꯃꯁꯤꯗꯒꯤ ꯂꯥꯛꯂꯤꯕ ꯂꯥꯟꯃꯤ 30 ꯑꯗꯨꯅ ꯃꯈꯣꯏꯅ ꯇꯣꯡꯂꯛꯄ ꯁꯒꯣꯜꯁꯤꯡ ꯑꯗꯨ ꯊꯅꯝꯂꯒ ꯃꯈꯣꯡꯅ ꯐꯤꯕꯝ ꯁꯦꯝꯗꯨꯅ ꯇꯞꯅ ꯇꯞꯅ ꯆꯪꯁꯤꯜꯂꯤ꯫ ꯃꯇꯝ ꯑꯗꯨꯗ ꯎꯍꯩ ꯍꯦꯛꯄ ꯅꯨꯄꯥ ꯑꯗꯨꯅ ꯎꯈꯤꯕ ꯂꯥꯟꯃꯤ ꯑꯗꯣ ꯑꯇꯣꯞꯄ ꯂꯥꯟꯃꯤꯒꯤ ꯐꯤꯖꯣꯜ ꯁꯦꯠꯄ ꯂꯥꯟꯃꯤ ꯈꯔꯒ ꯋꯥꯔꯤ ꯁꯥꯅꯗꯨꯅ ꯂꯩꯔꯝꯂꯤ꯫ ꯃꯗꯨꯗ ꯂꯥꯛꯂꯤꯕ ꯃꯈꯣꯏ ꯂꯥꯟꯃꯤ 30 ꯑꯗꯨꯅ ꯃꯤꯀꯨꯞ ꯅꯥꯍꯨꯝꯁꯤꯡꯅ ꯎ ꯃꯔꯨꯝꯗ ꯂꯨꯝꯗꯨꯅ ꯂꯥꯛꯂꯒ ꯃꯈꯣꯏꯅ ꯁꯥꯟꯅꯔꯤꯕ ꯋꯥꯔꯤ ꯑꯗꯨ ꯀꯔꯤꯅꯣ ꯍꯥꯏꯅ ꯇꯥꯔꯝꯃꯤ꯫ ꯃꯗꯨꯗ ꯎꯍꯩ ꯍꯦꯛꯄ ꯅꯨꯄꯥ ꯑꯗꯨꯅ ꯎꯈꯤꯕ ꯂꯥꯟꯃꯤ ꯑꯗꯨꯅ ꯑꯇꯣꯞꯄ ꯂꯥꯟꯃꯤꯒꯤ ꯐꯤꯖꯣꯜ ꯁꯦꯠꯄ ꯂꯥꯟꯃꯤꯁꯤꯡ ꯑꯗꯨꯗ ꯍꯥꯏꯔꯤ, ꯑꯉꯝꯕ, ꯋꯥꯐꯝ ꯑꯁꯤ ꯑꯩ ꯉꯁꯥꯏꯅ ꯇꯝꯕ ꯂꯥꯛꯄ ꯌꯥꯔꯕꯅꯤ, ꯑꯗꯨꯕꯨ ꯅꯥꯇꯩ ꯑꯃ ꯆꯥꯗꯕꯗꯒꯤ ꯑꯩ ꯂꯥꯛꯈꯤꯗꯕꯅꯤ꯫ ꯍꯧꯖꯤꯛ ꯁꯅꯥ ꯀꯣꯅꯨꯡꯗ ꯑꯀꯟꯕ ꯆꯦꯛꯁꯤꯟ ꯊꯧꯔꯥꯡ ꯂꯧꯈꯠꯈ꯭ꯔꯦ ꯑꯉꯝꯕ꯫ ꯐꯔꯦ, ꯄꯣꯏꯔꯩ ꯅꯪꯅ ꯄꯥꯎ ꯑꯁꯦ ꯇꯝꯂꯛꯄ ꯌꯥꯝꯅ ꯅꯨꯡꯉꯥꯏꯔꯦ꯫ ꯅꯪ ꯃꯈꯥ ꯇꯥꯅ ꯆꯠꯇꯨꯅ ꯀꯔꯤ ꯀꯔꯤ ꯇꯧꯔꯤ ꯍꯥꯏꯕꯗꯣ ꯌꯦꯡꯁꯤꯜꯂꯨꯔꯣ꯫ ꯑꯩꯈꯣꯏꯁꯨ ꯅꯪꯅ ꯄꯨꯔꯛꯂꯤꯕ ꯄꯥꯎ ꯑꯁꯦ ꯑꯉꯝꯕ ꯐꯩꯕꯥꯛ ꯆꯥꯎꯗ ꯇꯝꯂꯨꯔꯒꯦ꯫ ꯑꯁꯤ ꯍꯥꯏꯔꯒ ꯑꯇꯣꯞꯄ ꯂꯥꯟꯃꯤꯁꯤꯡ ꯑꯗꯨ ꯆꯠꯈꯤꯅꯕ ꯊꯧꯔꯥꯡ ꯇꯧꯔꯛꯏ꯫ ꯇꯥꯟꯖꯥ ꯑꯗꯨꯗ ꯁꯦꯅꯥꯄꯇꯤ ꯑꯉꯧ ꯁꯅꯥꯒꯤ ꯂꯥꯟꯃꯤ 30 ꯑꯗꯨ ꯆꯣꯡꯊꯣꯔꯛꯇꯨꯅ ꯍꯥꯟꯅ ꯂꯩꯔꯝꯂꯤꯕ ꯂꯥꯟꯃꯤꯁꯤꯡ ꯑꯗꯨꯗ ꯊꯥꯡ ꯅꯝꯂꯝꯃꯤ꯫ ꯑꯗꯨꯕꯨ ꯀꯔꯣꯝꯗꯒꯤꯅꯣ ꯈꯪꯍꯧꯗꯅ ꯃꯁꯤꯡ ꯌꯥꯝꯂꯕ ꯑꯉꯝꯕ ꯐꯩꯕꯥꯛ ꯆꯥꯎꯒꯤ ꯂꯥꯟꯃꯤ ꯈꯔ ꯆꯣꯡꯁꯤꯜꯂꯛꯇꯨꯅ ꯁꯦꯅꯥꯄꯇꯤ ꯑꯉꯧ ꯁꯅꯥꯒꯤ ꯂꯥꯟꯃꯤ 30 ꯑꯗꯨꯒ ꯑꯀꯟꯕ ꯃꯑꯣꯡꯗ ꯂꯥꯟꯊꯦꯡꯅꯔꯛꯂꯦ꯫ ꯃꯗꯨꯗ ꯑꯉꯧ ꯁꯅꯥꯒꯤ ꯂꯥꯟꯃꯤ ꯐꯅ ꯌꯥꯝꯅ ꯃꯊ꯭ꯋꯥꯏ ꯃꯥꯡꯂꯦ꯫ ꯃꯁꯤꯗꯒꯤ ꯌꯥꯔꯔꯣꯏ ꯈꯪꯂꯗꯨꯅ ꯑꯉꯧ ꯁꯅꯥꯒꯤ ꯂꯥꯟꯃꯤ 9 ꯃꯐꯝ ꯑꯗꯨ ꯊꯥꯗꯣꯛꯇꯨꯅ ꯁꯦꯅꯥꯄꯇꯤ ꯑꯉꯧ ꯁꯅꯥꯅ ꯂꯩꯔꯤꯕ ꯂꯥꯟꯕꯟ ꯑꯗꯨ ꯇꯝꯅ ꯃꯈꯣꯏꯒꯤ ꯌꯥꯡꯒꯣꯏ ꯁꯒꯣꯜ ꯑꯗꯣ ꯊꯧꯗꯨꯅ ꯆꯦꯜꯂꯛꯂꯦ꯫ ꯃꯈꯣꯏꯒꯤ ꯃꯥꯏꯀꯩꯗ ꯑꯉꯝꯕ ꯐꯩꯕꯥꯛ ꯆꯥꯎꯒꯤ ꯂꯥꯟꯃꯤꯁꯤꯡꯁꯨ ꯑꯉꯛꯄ ꯐꯪꯅ ꯇꯥꯜꯂꯛꯂꯤ꯫ ꯑꯗꯨꯕꯨ ꯁꯦꯅꯥꯄꯇꯤ ꯑꯉꯧ ꯁꯅꯥꯒꯤ ꯂꯥꯟꯃꯤꯁꯤꯡꯅ ꯈꯣꯡꯂꯩ ꯈꯖꯤꯛ ꯍꯥꯜꯍꯧꯕꯅ ꯑꯉꯝꯕ ꯐꯩꯕꯥꯛ ꯆꯥꯎꯒꯤ ꯂꯥꯟꯃꯤꯁꯤꯡꯅ ꯇꯥꯟꯕꯗ ꯐꯪꯈꯤꯗ꯭ꯔꯦ꯫ ꯃꯁꯤꯗꯒꯤ ꯎꯃꯪꯒꯤ ꯂꯥꯟꯐꯝꯗ ꯃꯥꯏꯊꯤꯔꯕ ꯁꯦꯅꯥꯄꯇꯤ ꯑꯉꯧ ꯁꯅꯥꯒꯤ ꯂꯥꯟꯃꯤ 9 ꯑꯗꯨ ꯁꯦꯅꯥꯄꯇꯤ ꯑꯉꯧ ꯁꯅꯥꯒꯤ ꯂꯥꯟꯕꯟꯗ ꯃꯃꯥꯏ ꯃꯃꯤꯠ ꯏꯅ ꯄꯨꯡꯉꯥꯡ ꯉꯥꯡꯗꯨꯅ ꯆꯪꯂꯛꯂꯦ꯫ ꯃꯗꯨ ꯎꯕꯗ ꯁꯦꯅꯥꯄꯇꯤ ꯑꯉꯧ ꯁꯅꯥꯅ ꯀꯩꯗꯧꯔꯦ, ꯀꯔꯝꯅ ꯇꯧꯔꯤꯕꯅꯣ, ꯅꯈꯣꯏꯅ ꯇꯥꯜꯂꯨꯔꯤꯕ ꯃꯤꯁꯛ ꯑꯗꯨ ꯀꯅꯥ ꯑꯣꯏꯔꯝꯂꯕꯒꯦ ꯍꯥꯏꯅ ꯍꯪꯉꯤ꯫ ꯑꯗꯨꯒ ꯎꯍꯩ ꯍꯦꯛꯄ ꯂꯥꯟꯃꯤ ꯑꯗꯨꯅ ꯀꯗꯥꯏꯗ ꯂꯩꯍꯧꯔꯕ ꯍꯥꯏꯅ ꯍꯪꯂꯛꯄꯗ ꯂꯥꯟꯃꯤ ꯑꯃꯅ, ꯁꯦꯅꯥꯄꯇꯤ, ꯉꯁꯤꯒꯤ ꯎꯃꯪꯒꯤ ꯂꯥꯟꯐꯝꯗ ꯉꯝꯅ ꯃꯊ꯭ꯋꯥꯏ ꯊꯥꯈ꯭ꯔꯦ, ꯑꯩꯈꯣꯏ 9ꯗꯅꯤ ꯍꯤꯡꯍꯧꯕ ꯍꯥꯏꯅ ꯁꯦꯅꯥꯄꯇꯤ ꯑꯉꯧ ꯁꯅꯥꯗ ꯍꯪꯒꯠꯂꯤ꯫ ꯃꯗꯨꯗ ꯑꯉꯧ ꯁꯅꯥꯅ ꯄꯥꯎ ꯑꯗꯨ ꯁꯨꯒꯥꯏꯅ ꯇꯝꯅꯅꯕ ꯍꯥꯏꯕꯗꯒꯤ ꯃꯈꯣꯏꯅ ꯄꯥꯎ ꯄꯨꯝꯅꯃꯛ ꯁꯨꯒꯥꯏꯅ ꯇꯝꯂꯤ꯫ ꯃꯁꯤꯗꯒꯤ ꯁꯦꯅꯥꯄꯇꯤ ꯑꯉꯧ ꯁꯅꯥꯗꯨ ꯑꯉꯛꯄ ꯑꯃꯒ ꯂꯣꯏꯅꯅ ꯑꯀꯤꯕꯁꯨ ꯐꯥꯎꯔꯝꯃꯤ꯫ ꯃꯁꯤꯗꯒꯤ ꯁꯦꯅꯥꯄꯇꯤ ꯑꯉꯧ ꯁꯅꯥꯅ ꯂꯥꯟꯃꯤꯁꯤꯡꯗ ꯆꯦꯛꯁꯤꯟꯅ ꯂꯩꯅꯅꯕ ꯍꯥꯏꯔꯝꯂꯒ ꯃꯍꯥꯛ ꯁꯅꯥ ꯀꯣꯅꯨꯡꯗ ꯊꯤꯟꯊꯗꯨꯅ ꯂꯥꯛꯂꯤ꯫ ꯑꯁꯨꯝꯅ ꯂꯥꯛꯄꯅ ꯃꯍꯥꯛ ꯁꯅꯥ ꯀꯣꯅꯨꯡ ꯌꯧꯔꯕꯗ ꯅꯤꯡꯊꯧꯒꯤ ꯃꯅꯥꯛꯇ ꯆꯪꯁꯤꯜꯂꯒ ꯈꯣꯏꯔꯨꯝꯖꯔꯤ꯫ ꯑꯗꯨꯒ ꯅꯤꯡꯊꯧꯗ, ꯏꯅꯤꯡꯊꯧ, ꯍꯟꯗꯛꯀꯤ ꯂꯥꯟ ꯑꯁꯤꯗꯤ ꯑꯇꯣꯞꯄ ꯂꯩꯕꯥꯛ ꯑꯃꯅ ꯇꯧꯔꯛꯄ ꯂꯥꯟ ꯅꯠꯇꯦ, ꯈꯨꯔꯛꯀꯤ ꯏꯅ ꯂꯥꯏ ꯁꯥꯏ ꯍꯥꯏꯕꯗꯨꯅꯤ꯫ ꯃꯁꯤꯗꯤ ꯏꯅꯤꯡꯊꯧꯒꯤ ꯌꯥꯝꯅ ꯅꯛꯅꯕ ꯃꯤꯁꯛ ꯑꯃꯅ ꯍꯧꯕ ꯂꯥꯟꯅꯤ ꯍꯥꯏꯅ ꯅꯤꯡꯊꯧꯗ ꯍꯪꯒꯠꯂꯛꯂꯤ꯫ ꯃꯗꯨꯗ ꯅꯤꯡꯊꯧꯅ, ꯁꯦꯅꯥꯄꯇꯤ, ꯀꯔꯤ ꯋꯥꯅꯣ, ꯃꯤꯁꯛ ꯑꯗꯨ ꯀꯅꯥꯅꯣ, ꯃꯗꯨ ꯅꯪꯅ ꯀꯔꯝꯅ ꯈꯪꯕꯒꯦ ꯍꯥꯏꯅ ꯍꯪꯂꯛꯄꯗ ꯁꯦꯅꯥꯄꯇꯤ ꯑꯉꯧ ꯁꯅꯥꯅ ꯊꯣꯛꯂꯤꯕ ꯊꯧꯗꯣꯛ ꯄꯨꯝꯅꯃꯛ ꯇꯝꯂꯤ꯫ ꯑꯗꯨꯒ ꯑꯇꯣꯞꯄ ꯂꯥꯟꯃꯤꯁꯤꯡ ꯑꯗꯨ ꯍꯥꯟꯅ ꯀꯣꯅꯨꯡ ꯑꯁꯤꯒꯤ ꯁꯦꯅꯥꯄꯇꯤ ꯑꯣꯏꯔꯝꯕ
इनिंगथौगी नचन निबे मलौबा सेनापति फैबाक चाउगी लानमी सिंगनी अदुना लान असि नसेन नुपा फैबाक चाउना हौबा लानी हाइना निंगथौदा हाइरम्मी वा अदु ताबदा निंगथौ मई हौना साउख्रे सना कुनुंग ngasiगी सेनापति ओइदुना अचौ अचौबा लानफम कयादा मायुंग यादुना निंगथौ आइगी येत थंगबा पाम्बो ओइरम्बा आइगी इसेन फैबाक चाउबु अदुक चौखत्तबा थबक तौरमलबको हाइदुना मपुकनिंगदा निंदा तौजरी अदुगा मखा ताना आइनदी थौना फबा लानमिनी खंदुना आइगी इचन नुपी फावबा थाजदुना इमुंग मनुंगुमना खल्लुबा अदुगा महागना आइगी इचनगा मानरगा सना कुनुंगी लनगई कया हुरांदुना सिजिन नरंबा मदुकी जैराकना आइगी इचन नुपीबु ngasi फावबा कैसुम संगदा थमलिबनी अदुगा माना मिचेल अमा ओइना लैखरगा आइगी इथक्ता लान हौरक्लबा फै फैबाक चाउ नंगबु मायोकननबा आइसु सेम साराबनी सेनापति अंगौसना ताकपियु इनिंगथौ हौजिक लान हाइबदो हौरबनी नंगना तंबगी पाव मतुंग इन्ना अखोइना हाटुरिबा लोया लाकपसी मागे सेनापतिनी हाइबा खंगले अदुना महाक तुमिन खक लेथोक्लरोय अथुबदा लान हौरक्लगनी अदुना कोनुंगदगी अहेनबा लानमी पुदुना माइकई पुंबा ngak सेलु फगनी निंगथौ ननाई चचरे असोमना सोमदा निंगथौना लानके लानमी अहेनबा कया सेनापति अंगौक सनादा सिनदुना मिकुप नाहुम सिंगना लेहनख्री मसिदा नतना सना कुनुंगी अमाइबा सिंगसु मखोइना खंगजा हाइजबा लैवा कया सिजिनदुना खोयुम लाई कयाबु कौदुना लानसकी मतांगदा सेम साख्रे अदुबु खुंगंग सिंगदा लैरिबा अमाइबा अयामबदी हौजिकी ओनदी लक्नद्री असुमना सिन लांगनरिङै नुंथलगी मतम लोइखिदुना नुमित तारक्कदौरे नाकन अमरोमदना अंगंबा फैबाक चाउगी मनाक्ता लानमी खरा लाक्तुना सेनापति लोया लाक्पा निंगथौना खंगलकपदगी मंगक्कक्तुना हाटख्रे हाइना पाउ तलम्मी पाउ अदु ताबदा अंगंबा फैबाक चाउ मई हौना साउख्रे तांजा अदुदा सेनापति लोया लाक्पगी मपारी मोरान बदु चिलक्तुना तारिबा पाउ अदु चुमलब्रा हाइना हंगलरी मदुदा फैबाक चाउना असुमबनी चानुपा आइगी मरुप आइगी सेनापति अथोइबा लोया लाक्पा आइगी दमक लानफमदा थवाई कटख्रे हाइना पाउ तमली वा अदु ताबदा मोरानबा असाउबना लुतुन काख्रे मपा हाटपगी लमन सिंगनी हाइना वासक्तुना मकुत्ता थांगसांग पाइदुना सना कुनुंग चटनबगी दमक सेम सारई मरुदा फैबाक चाउना तपथनबा हाइबगा लोइनना हौजिक अखोइना लंदाबा हाइबसे लानमी कया सोकनी अदुना होरेन नुमिदांगदगी अखोइगी ओजा हैथोइरबा चिंथांग खोंबा इपुना मागी मतिक लैरबा खोयुम सिंगना हाना लंदा हल्लसी अदुगा हयेंग इनुंग nganbadana अखोइ मयामना निंगथौ माबु माइथीबा पीदुना अइगी मरुप लोया लाक्पा हाटपगी चैराक अदो निंगथौदा पीसी हाइना लोया लाक्पगी मपारी मोरान बाबु थिमजिन बिरे अदुगा मपाबुंगना पाइरम्बा सेनापतिगी फम अदो मोरानबदा पीबिरमी असुमना नाकन अनिमक लालगिदमक सेम सानख्रे अमाइबा चिंथांग खोंबसु मागे मतिक लैरबा खोयुम लाई कया कौदुना सेम साख्री वारी असिगी अनिसुब तांकक मतंग असिदा लोइजरी मथंग के तांककता करी कमदौबगे हाइबदु मयाम पुन्ना गाइमिनरसी मयाम बोरोइबदा अमुक्का हन्ना खोइरुमजरी।